ꯍꯥꯏꯖꯅꯤꯡꯉꯤꯗꯤ ꯀꯔꯤꯅꯣ ꯍꯥꯏꯕꯕꯨ, ꯑꯩꯈꯣꯏ ꯀꯨꯝꯕꯤ ꯀꯦꯟꯗ꯭ꯔꯁꯤ ꯍꯧꯖꯤꯛ ꯍꯧꯖꯤꯛ ꯃꯅꯤꯄꯨꯔꯒꯤ ꯏꯔꯥꯡ, ꯚꯥꯏꯑꯣꯂꯦꯟꯁ ꯑꯁꯤꯅ ꯍꯛꯊꯦꯡꯅꯅ ꯁꯣꯛꯍꯜꯂꯤꯕ ꯑꯗꯨꯒꯨꯝꯕ ꯀꯦꯟꯗ꯭ꯔ ꯑꯃꯅꯤ, ꯑꯗꯨꯒꯨꯝꯕ ꯂꯝꯗꯝ ꯑꯃꯅꯤ꯫ ꯃꯔꯝ ꯑꯁꯤꯅ ꯑꯩꯈꯣꯏꯒꯤ ꯃꯥꯔꯀꯦꯠꯇ, ꯕꯖꯥꯔꯁꯤꯡꯗ ꯊꯣꯛꯆꯔꯒ ꯅꯣꯡꯃꯒꯤ ꯏꯪꯈꯣꯜꯗ ꯍꯧꯖꯕ ꯃꯅꯥ ꯃꯁꯤꯡꯁꯤꯡ ꯌꯣꯟꯕ, ꯃꯗꯨꯒꯤ ꯅꯣꯡꯃꯒꯤ ꯆꯔꯥ ꯇꯥꯟꯖꯕ, ꯁꯨ ꯅꯣꯝꯖꯕ, ꯁꯦꯔꯧ ꯆꯠꯄ, ꯑꯗꯩꯗꯤ ꯂꯩꯉꯣꯏ, ꯀ꯭ꯋꯥꯔꯤ ꯁꯨꯕꯅꯆꯤꯡꯕ, ꯅꯨꯡ ꯂꯩꯉꯣꯏ ꯁꯨꯕꯅꯆꯤꯡꯕ ꯆꯠꯄ ꯄꯨꯝꯅꯃꯛꯁꯤꯡ ꯑꯁꯦ ꯅꯨꯃꯤꯠ 3ꯅꯤ ꯊꯤꯡꯖꯤꯟꯈꯤꯕ ꯑꯁꯤꯅ ꯃꯔꯝ ꯑꯣꯏꯔꯀꯥꯟꯗ ꯑꯩꯈꯣꯏꯒꯤ ꯀꯦꯟꯗ꯭ꯔ ꯑꯁꯤꯒꯤ ꯃꯤꯌꯥꯝ ꯑꯗꯨꯛꯀꯤ ꯃꯇꯤꯛ ꯑꯋꯥꯕ ꯃꯥꯌꯣꯛꯅꯔꯦ꯫ ꯃꯁꯤꯗꯩꯁꯤꯗ ꯑꯩꯈꯣꯏꯒꯤ ꯀꯦꯟꯗ꯭ꯔ ꯑꯁꯤꯒꯤ ꯃꯤꯌꯥꯝꯁꯤ ꯍꯛꯊꯦꯡꯅꯅ ꯉꯁꯤꯒꯤ ꯃꯅꯤꯄꯨꯔꯗ ꯊꯣꯛꯏꯕ ꯏꯔꯥꯡ ꯑꯁꯤꯅꯁꯨ ꯍꯛꯊꯦꯡꯅꯅ ꯆꯩꯊꯦꯡ ꯄꯤꯕ ꯑꯗꯨꯒꯨꯝꯕ ꯃꯤꯌꯥꯝꯁꯤꯡꯅꯤ꯫ ꯑꯗꯨꯒ ꯃꯔꯨꯑꯣꯏꯅ ꯁꯥꯇ꯭ꯔꯁꯤꯡ, ꯃꯍꯩꯔꯣꯏꯁꯤꯡ, ꯐꯥꯏꯅꯦꯜ ꯆꯍꯤꯒꯤ ꯑꯔꯣꯏꯕ ꯄꯔꯤꯈꯥ ꯊꯥꯔꯝꯗꯥꯏ ꯃꯅꯥꯛ ꯅꯛꯁꯤꯜꯂꯛꯄ, ꯁ꯭ꯇꯗꯤꯗ ꯑꯃꯁꯨꯡ ꯁ꯭ꯀꯨꯜ ꯀꯥꯕꯒꯤ ꯑꯗꯨꯛꯀꯤ ꯃꯇꯤꯛ ꯇꯉꯥꯏ ꯐꯗꯕ ꯑꯣꯏꯔꯛꯄ ꯃꯇꯝꯁꯤꯗ, ꯅꯨꯃꯤꯠ 3ꯅꯤ ꯉꯁꯤꯗꯒꯤ ꯑꯃꯨꯛꯀ ꯑꯩꯈꯣꯏꯒꯤ ꯁ꯭ꯀꯨꯜꯁꯤꯡ ꯕꯟ ꯇꯧꯕ ꯑꯃꯁꯨꯡ ꯃꯍꯩꯔꯣꯏꯁꯤꯡꯅ ꯄꯨꯔꯤꯕ ꯚꯦꯟ ꯁꯥꯔꯚꯤꯁ ꯂꯦꯞꯈꯤꯕ ꯑꯁꯤꯅꯆꯤꯡꯕ ꯈꯨꯗꯣꯡꯆꯥꯗꯕ ꯃꯌꯥꯝ ꯑꯃ ꯊꯣꯛꯑꯕ, ꯃꯤꯠꯃꯥꯡꯗ ꯎꯔꯕ, ꯇꯤꯚꯤꯒꯤ ꯄꯥꯎꯗ, ꯁꯣꯁꯤꯌꯦꯜ ꯃꯦꯗꯤꯌꯥꯁꯤꯡꯗ ꯑꯩꯈꯣꯏꯒꯤ ꯃꯤꯌꯥꯝ ꯄꯥꯛ ꯁꯟꯅ, ꯃꯅꯤꯄꯨꯔ ꯃꯤꯌꯥꯝ ꯄꯥꯛ ꯁꯟꯅ ꯈꯪꯅꯔꯕ, ꯎꯅꯔꯕ ꯑꯁꯤ ꯐꯥꯎꯕ ꯄꯕ꯭ꯂꯤꯛ ꯋꯥꯔꯛꯁ ꯗꯤꯄꯥꯔꯠꯃꯦꯟ, PWD ꯗꯤꯄꯥꯔꯠꯃꯦꯟꯒꯤ ꯑꯣꯊꯣꯔꯤꯇꯤꯁꯤꯡ ꯀꯔꯤ ꯌꯦꯡꯉꯒ ꯂꯩꯕꯤꯔꯤ? ꯃꯤꯌꯥꯝꯅ ꯁꯤ ꯌꯧꯅ ꯑꯋꯥꯕ ꯃꯥꯌꯣꯛꯅꯗꯅ ꯇꯧꯔꯤꯕꯁꯤꯗ ꯇꯨꯃꯤꯟꯅ ꯌꯦꯡꯉꯒ ꯂꯩꯊꯣꯛꯏꯕ ꯀꯔꯤꯒꯤꯅꯣ? ꯑꯗꯨꯒ ꯑꯃꯅ ꯗꯤꯁꯇ꯭ꯔꯤꯛ ꯑꯦꯗꯃꯤꯅꯤꯁꯇ꯭ꯔꯦꯁꯟ, ꯕꯤꯁꯅꯨꯄꯨꯔ ꯗꯤꯁꯇ꯭ꯔꯤꯛꯀꯤ ꯑꯦꯗꯃꯤꯅꯤꯁꯇ꯭ꯔꯦꯠ ꯇꯧꯔꯤꯕ ꯗꯤꯁꯇ꯭ꯔꯤꯛ ꯑꯦꯗꯃꯤꯅꯤꯁꯇ꯭ꯔꯦꯁꯟ ꯊꯣꯛꯏꯕ ꯏꯔꯥꯡ, ꯊꯣꯛꯏꯕ ꯑꯩꯈꯣꯏꯒꯤ ꯕꯟ ꯇꯧꯔꯤꯕ, ꯃꯤꯌꯥꯝꯅ ꯑꯆꯠ ꯑꯋꯣꯛꯇ ꯈꯨꯗꯣꯡꯆꯥꯗꯕ ꯃꯌꯥꯝ ꯑꯃ ꯃꯥꯌꯣꯛꯅꯔꯤꯕ, ꯃꯩꯔꯥ ꯄꯥꯏꯕ ꯏꯃꯥ ꯏꯕꯦꯟꯁꯤꯡ ꯃꯤꯌꯥꯝꯅ ꯄꯦꯟꯗꯕꯒ ꯂꯣꯏꯅꯅ ꯇꯧꯔꯤꯕꯁꯤ ꯍꯧꯖꯤꯛ ꯐꯥꯎꯕ ꯎꯕꯤꯗꯕ꯭ꯔꯥ? ꯀꯔꯤ ꯃꯔꯝꯒꯤꯗꯃꯛꯇ ꯕꯟ ꯇꯧꯔꯤꯕ ꯃꯤꯁꯤꯡ ꯑꯗꯨꯒꯤ ꯃꯅꯥꯛꯇ ꯆꯠꯂꯒ ꯀꯔꯤ ꯀꯔꯤꯅꯣ ꯈꯟꯅꯕ, ꯇꯥꯟꯅꯕ, ꯇꯤꯛꯅꯕ ꯌꯥꯕ ꯇꯧꯕꯤꯗꯅ ꯊꯝꯃꯤꯕꯁꯤ ꯀꯔꯤꯒꯤꯅꯣ? ꯄꯪꯇꯧ ꯇꯧꯖꯅꯤ, ꯋꯥꯔꯒ ꯃꯥꯏꯅ ꯇꯣꯛꯆꯒꯅꯤ ꯍꯥꯏꯕꯒꯤ ꯑꯗꯨꯒꯨꯝꯕ ꯑꯦꯇꯤꯇ꯭ꯌꯨꯠ ꯑꯃꯒ ꯂꯣꯏꯅꯅ ꯇꯧꯕꯤꯔꯤꯕ꯭ꯔꯥ ꯍꯥꯏꯕꯁꯤ ꯑꯩ ꯂꯝꯗꯝ ꯑꯁꯤꯒꯤ ꯁꯣꯁꯤꯌꯦꯜ ꯋꯥꯔꯀꯔ ꯑꯃ ꯑꯣꯏꯅ ꯍꯪꯖꯅꯤꯡꯏ꯫ ꯂꯝꯗꯝ ꯑꯁꯤꯒꯤ ꯃꯄꯤ ꯃꯄꯥ ꯄꯥꯟꯗ꯭ꯔꯕꯒꯨꯝ ꯃꯤꯌꯥꯝꯅ ꯇꯧꯔꯤꯕ ꯁꯤꯗꯩꯁꯤꯗ ꯀꯔꯤꯒꯨꯝꯕ ꯃꯈꯜ ꯑꯃꯠꯇꯒꯤ ꯀꯣꯑꯣꯄꯔꯦꯠ ꯇꯧꯕꯤꯗꯅ, ꯔꯦꯁꯄꯣꯟꯁ ꯇꯧꯕꯤꯗꯅ, ꯇꯜꯂꯒ ꯇꯣꯛꯆꯈꯤꯅꯤ, ꯋꯥꯔꯒ ꯇꯣꯛꯆꯈꯤꯅꯤ ꯍꯥꯏꯅ ꯇꯧꯕ ꯌꯥꯝꯅ ꯑꯦꯔꯣꯒꯦꯟꯠ ꯑꯣꯏꯕ ꯑꯁꯤꯒꯨꯝꯕ ꯃꯣꯇꯤꯐ ꯑꯁꯤ ꯌꯥꯝ ꯂꯥꯏꯕꯛ ꯊꯤꯕꯅꯤ꯫ ꯃꯔꯝ ꯑꯁꯤꯅ ꯑꯊꯨꯕ ꯃꯇꯝꯗ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ PWD department Bishnupur ꯗꯤꯕꯤꯖꯟꯒꯤ ꯑꯣꯐꯤꯁꯤꯌꯦꯜꯁꯤꯡ, ꯑꯣꯊꯣꯔꯤꯇꯤꯁꯤꯡ ꯀꯨꯝꯕꯤꯔꯦ ꯍꯥꯏꯔꯒ ꯍꯥꯏꯔꯤꯕ ꯂꯝꯕꯤ ꯑꯁꯤ ꯕꯟ ꯇꯧꯔꯤꯕ ꯏꯃꯥ ꯏꯕꯦꯜꯁꯤꯡ, ꯂꯩꯔꯤꯕ ꯃꯤꯌꯥꯝꯁꯤꯡꯒ ꯅꯦꯒꯣꯁꯤꯌꯦꯠ ꯇꯧꯕꯤꯔꯦ ꯍꯥꯏꯔꯒ ꯌꯥꯁꯤꯟꯅꯕ ꯑꯃ ꯄꯨꯕꯤꯔꯛꯇꯅ ꯂꯩꯕꯥꯛ ꯃꯤꯌꯥꯝꯅ ꯉꯁꯤ ꯑꯆꯠ ꯑꯋꯣꯛꯇ ꯅꯣꯡꯃꯒꯤ ꯑꯣꯏꯕ ꯑꯩꯈꯣꯏꯒꯤ ꯃꯆꯥ ꯃꯆꯥ ꯀꯔꯕꯥꯔ ꯃꯆꯥ ꯃꯆꯥ ꯇꯧꯔꯤꯕꯁꯤꯡꯗ ꯄꯤꯔꯤꯕ ꯆꯩꯊꯦꯡ, ꯕꯖꯥꯔ ꯕꯟ ꯇꯧꯈꯤꯗꯅ ꯀꯩꯊꯦꯜ ꯄꯨꯔꯥ ꯄꯨꯔꯤ ꯊꯤꯡꯖꯤꯟꯈꯤꯗꯅ ꯅꯨꯃꯤꯠ ꯅꯤꯅꯤ ꯍꯨꯝꯅꯤ ꯀꯩꯊꯦꯜꯒꯤ ꯊꯕꯛ ꯂꯦꯞꯈꯤꯗꯅ ꯑꯋꯥꯕ ꯀꯌꯥ ꯃꯥꯌꯣꯛꯅꯔꯤꯕ, ꯅꯣꯡꯃꯒꯤ ꯆꯔꯥ ꯇꯥꯟꯖꯔꯤꯕ, ꯆꯔꯥ ꯄꯨꯖꯔꯤꯕ, ꯌꯨꯝ ꯄꯨꯖꯔꯤꯕ ꯂꯥꯏꯔꯕ ꯏꯃꯨꯡ ꯉꯥꯛꯇꯅ ꯈꯨꯜꯂꯤꯡꯕ ꯑꯃꯁꯨꯡ ꯑꯩꯈꯣꯏꯒꯤ ꯏꯔꯥꯡ ꯑꯁꯤꯅꯁꯨ ꯍꯛꯊꯦꯡꯅꯅ ꯁꯣꯛꯏꯕ ꯃꯥꯏꯀꯩ ꯁꯤꯟꯕ ꯊꯨꯡꯅ ꯑꯩꯈꯣꯏꯒꯤ ꯔꯦꯗ ꯖꯣꯟ ꯑꯣꯏꯔꯤꯕ ꯑꯗꯨꯒꯨꯝꯕ ꯀꯨꯝꯕꯤ ꯀꯦꯟꯗ꯭ꯔꯅꯤ꯫ ꯃꯔꯝ ꯑꯁꯤꯅ ꯃꯔꯤ ꯂꯩꯅꯕ ꯑꯣꯊꯣꯔꯤꯇꯤꯁꯤꯡꯒꯤ ꯄꯨꯛꯅꯤꯡ ꯆꯤꯡꯁꯤꯟꯖꯔꯤ꯫ PWD department ꯑꯃꯁꯨꯡ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯗꯨꯒꯨꯝꯕ ꯑꯈꯟꯅꯕ ꯑꯦꯇꯦꯟꯁꯟ ꯑꯗꯨ ꯗ꯭ꯔꯣ ꯇꯧꯖꯔꯤ꯫ ꯑꯊꯨꯕ ꯃꯇꯝꯗ ꯑꯣꯐꯤꯁꯤꯌꯦꯜꯁꯤꯡꯅ ꯆꯠꯄꯤꯔꯦ ꯍꯥꯏꯔꯒ ꯂꯝꯕꯤ ꯊꯤꯡꯉꯤꯕ ꯕꯟ ꯇꯧꯔꯤꯕ ꯏꯃꯥ ꯏꯕꯦꯜꯁꯤꯡ, ꯑꯗꯨꯗꯒꯤꯗꯤ ꯃꯔꯤ ꯂꯩꯅꯕ ꯃꯌꯥꯝꯁꯤꯡ ꯑꯁꯦ ꯎꯅꯕꯤꯔꯦ ꯍꯥꯏꯔꯒ ꯑꯊꯨꯕ ꯃꯇꯝꯗ ꯑꯩꯈꯣꯏꯒꯤ ꯂꯝꯕꯤ ꯊꯤꯡꯉꯤꯕꯁꯤ ꯇꯣꯛꯍꯟꯕꯤꯔꯒ ꯃꯤꯌꯥꯝꯅ ꯃꯥꯌꯣꯛꯅꯔꯤꯕ ꯑꯋꯥꯕꯁꯦ ꯀꯣꯛꯍꯟꯕꯤꯌꯨ ꯍꯥꯏꯗꯅ ꯑꯩ ꯃꯦꯗꯤꯌꯥꯒꯤ ꯊꯣꯡꯗ ꯃꯔꯤ ꯂꯩꯅꯕ ꯄꯨꯝꯅꯃꯛꯇ ꯑꯄꯤꯜ ꯇꯧꯖꯔꯤ꯫